ꯍꯧꯖꯤꯛꯀꯥꯟꯒꯤ ꯏꯟꯈꯠꯂꯛ ꯂꯩꯕꯤ ꯂꯩꯁꯥꯕꯤ ꯃꯆꯥꯁꯤꯡꯅ ꯑꯐꯕ ꯅꯨꯄꯥꯁꯤꯡ ꯏꯒꯅꯣꯔ ꯇꯧꯕ ꯍꯥꯏꯕꯁꯤ ꯌꯥꯝꯅ ꯃꯊꯧ ꯇꯥꯏ꯫ ꯃꯁꯤꯅ ꯅꯍꯥꯛꯀꯤ ꯄꯨꯟꯁꯤꯗ ꯈꯨꯗꯣꯡꯊꯤꯕ ꯀꯌꯥ ꯑꯃꯗꯒꯤ ꯉꯥꯛꯊꯣꯛꯆꯅꯕꯒꯤ ꯄꯥꯝꯕꯩ ꯑꯃ ꯁꯣꯏꯗꯅ ꯑꯣꯏꯒꯅꯤ꯫ ꯍꯧꯖꯤꯛꯀꯤ ꯃꯇꯝꯗ ꯅꯨꯄꯥꯁꯤꯡꯕꯨ ꯊꯥꯖꯗꯕ ꯍꯥꯏꯕꯁꯤꯅ ꯈ꯭ꯋꯥꯏꯗꯒꯤ ꯑꯍꯥꯟꯕ ꯄꯥꯝꯕꯩ ꯑꯣꯏꯅ ꯁꯤꯖꯤꯟꯅꯕ ꯌꯥꯏ꯫ ꯍꯧꯖꯤꯛꯀꯤ ꯃꯇꯝ ꯑꯁꯤ ꯃꯍꯧꯁꯥꯒ ꯌꯥꯝꯅ ꯃꯥꯟꯅꯗ꯭ꯔꯦ꯫ ꯁꯒꯣꯜ ꯊꯧꯗꯨꯅ ꯂꯥꯛꯄ ꯅꯤꯡꯊꯧ ꯑꯃꯕꯨꯗꯤ ꯅꯤꯡꯊꯧ ꯑꯣꯏꯅ ꯎꯕꯤꯗꯕ, ꯑꯗꯨꯒ BMW ꯑꯇꯥꯡꯕ ꯀꯥꯔꯁꯤꯡ ꯊꯧꯕ ꯁꯥ-ꯁꯟ ꯅꯠꯇ꯭ꯔꯒꯅ ꯒꯙꯥꯁꯤꯡꯕꯨꯅ ꯃꯗꯨꯅ ꯍꯦꯟꯅ ꯃꯃꯜ ꯌꯥꯝꯕ ꯃꯇꯝ ꯑꯣꯏꯔꯛꯂꯦ꯫ ꯍꯧꯖꯤꯛꯀꯤ ꯃꯇꯝ ꯑꯁꯤꯗ ꯃꯤꯒꯤ ꯚꯦꯂꯨꯕꯨꯗꯤ ꯄꯩꯁꯥꯒꯤ ꯚꯦꯂꯨꯅ ꯑꯗꯨꯛꯀꯤ ꯃꯇꯤꯛ ꯌꯥꯝꯅ ꯍꯦꯟꯅ ꯋꯥꯡꯈ꯭ꯔꯦ꯫ ꯑꯗꯨꯒ ꯍꯧꯖꯤꯛ ꯑꯣꯏꯔꯤꯕ ꯅꯨꯄꯤ ꯃꯆꯥꯁꯤꯡꯅ ꯈꯪꯖꯤꯟꯒꯗꯕ ꯋꯥꯐꯝ ꯑꯃꯅ KTM, BMW ꯊꯧꯕ ꯑꯇꯥꯡ-ꯑꯇꯥꯡꯕ ꯒꯥꯔꯤꯁꯤꯡ ꯑꯗꯨꯗ ꯅꯈꯣꯏꯅ ꯇꯣꯡꯂꯒ ꯄꯨꯕꯤꯔꯒ ꯔꯦꯁꯇꯨꯔꯦꯟꯇ ꯍꯨꯟꯇꯣꯛꯂꯝꯒꯗꯕꯒꯤ ꯁꯔꯨꯛꯄꯨꯗꯤ ꯅꯈꯣꯏꯕꯨ ꯊꯃꯣꯏ ꯁꯦꯡꯅ ꯅꯨꯡꯁꯤꯕꯤꯕ, ꯌꯨꯝ ꯐꯥꯎꯕ ꯇꯦꯛꯇ ꯀꯥꯏꯗꯅ ꯁꯣꯏꯗ ꯉꯥꯝꯗꯅ ꯄꯨꯕꯤꯕ ꯉꯝꯕ ꯃꯤꯑꯣꯏ ꯑꯗꯨꯗꯃꯛ ꯅꯍꯥꯛꯀꯤ ꯄꯨꯟꯁꯤꯅ ꯈꯟꯒꯗꯕꯅꯤ꯫ ꯃꯁꯤꯅ ꯅꯍꯥꯛꯀꯤ ꯇꯨꯡꯒꯤ ꯌꯥꯏꯐꯅꯕ ꯂꯝꯕꯤ ꯑꯃ ꯍꯥꯏꯕꯗꯨ ꯁꯣꯏꯗꯅ ꯑꯣꯏꯒꯅꯤ꯫ ꯑꯗꯨꯒ ꯅꯨꯄꯥ ꯃꯆꯥ ꯑꯣꯏꯕꯁꯤꯡꯅꯁꯨ ꯃꯍꯥꯛꯀꯤ ꯃꯆꯟ ꯃꯆꯦꯗ ꯌꯦꯡꯍꯟꯅꯤꯡꯂꯤꯕ ꯑꯗꯨꯒꯨꯝꯅ ꯑꯇꯣꯞꯄ ꯅꯍꯥꯛꯀꯤ ꯈꯪꯅꯖꯔꯤꯕ ꯅꯨꯄꯤ ꯃꯆꯥꯁꯤꯡ ꯑꯗꯨꯁꯨ ꯁꯣꯏꯗꯅ ꯌꯦꯡꯕꯤꯌꯨ꯫ ꯑꯗꯣꯝꯅ ꯏꯀꯥꯏ ꯈꯨꯝꯅꯕ ꯎꯠꯄꯗꯨꯅ ꯃꯈꯣꯏꯁꯤꯡ ꯑꯗꯨꯅꯁꯨ ꯅꯍꯥꯛꯀꯤ ꯅꯆꯜ ꯅꯆꯦꯁꯤꯡꯗ ꯁꯣꯏꯗꯅ ꯏꯀꯥꯏ ꯈꯨꯝꯅꯕ ꯎꯠꯂꯛꯀꯅꯤ ꯍꯥꯏꯕꯁꯤ ꯍꯥꯏꯖꯅꯤꯡꯉꯤ꯫ ꯅꯍꯥꯛꯅ ꯅꯪꯒꯤ ꯅꯆꯜ ꯅꯆꯦ ꯑꯃꯗꯤ ꯏꯃꯥ ꯅꯨꯡꯁꯤꯕꯒꯨꯝ ꯃꯤꯑꯣꯏ ꯈꯨꯗꯤꯡꯃꯛꯅꯁꯨ ꯃꯍꯥꯛꯀꯤ ꯃꯆꯟ ꯃꯆꯦꯁꯤꯡ ꯑꯃꯗꯤ ꯏꯃꯥꯕꯨ ꯊꯃꯣꯏ ꯁꯦꯡꯅ ꯅꯨꯡꯁꯤꯖꯔꯤꯕꯅꯤ꯫ ꯅꯨꯄꯤ ꯑꯣꯏꯕꯁꯤꯡꯕꯨ ꯃꯇꯝ ꯄꯨꯝꯕꯗ ꯏꯀꯥꯏ ꯈꯨꯝꯅꯗꯨꯅ ꯃꯍꯥꯛꯀꯤ ꯏꯖꯠꯇꯕꯨ ꯉꯥꯛ-ꯁꯦꯟꯗꯨꯅ ꯍꯣꯠꯅꯕꯤꯒꯗꯕꯅꯤ꯫ ꯅꯍꯥꯛꯄꯨ ꯊꯧꯕꯝ ꯇꯔꯥ ꯅꯥꯎꯐꯨꯗꯨꯅ ꯄꯣꯛꯄꯤꯔꯤꯕ ꯃꯤꯁꯛ ꯑꯗꯨꯁꯨ, ꯏꯃꯥ ꯑꯗꯨꯁꯨ ꯅꯨꯄꯤꯅꯤ ꯍꯥꯏꯕꯁꯤ ꯅꯍꯥꯛꯅ ꯃꯇꯝ ꯄꯨꯝꯕꯗ ꯈꯛ ꯀꯥꯎꯒꯅꯨ꯫ ꯋꯥꯐꯝꯁꯤꯡ ꯑꯁꯤꯒ ꯂꯣꯏꯅꯅ ꯑꯔꯣꯏꯕꯗ ꯑꯣꯏꯃꯤꯇꯩꯅ ꯃꯤꯌꯥꯝꯒꯤ ꯃꯐꯝꯗ ꯊꯝꯖꯅꯤꯡꯕꯗꯤ ꯁꯣꯝꯅ ꯍꯤꯡꯂꯤꯉꯩ ꯄꯨꯟꯁꯤꯗ ꯑꯐꯕ ꯅꯨꯡꯉꯥꯏ-ꯌꯥꯏꯐꯕ ꯊꯕꯛ ꯈꯔ ꯇꯧꯕꯤꯔꯝꯃꯨ꯫ ꯁꯪꯁꯥꯔꯁꯤꯗ ꯂꯩꯔꯤꯕ ꯃꯤꯄꯨꯝ ꯈꯨꯗꯤꯡꯃꯛꯅ ꯑꯗꯣꯝꯒꯤ ꯃꯇꯧ ꯇꯝꯕ ꯄꯥꯝꯖꯅꯕꯒꯤꯗꯃꯛ꯫ ꯊꯦꯡꯛ ꯌꯨ, ꯇꯦꯛ ꯀꯦꯌꯔ, ꯒꯨꯗ ꯕꯥꯏ꯫